ꯃꯌꯥꯝ, ꯚꯤꯗꯤꯑꯣ ꯍꯧꯗ꯭ꯔꯤꯉꯩꯗ ꯃꯌꯥꯝꯗ ꯑꯁꯤꯃꯇꯪ ꯌꯦꯡꯍꯟꯒꯦ ꯃꯌꯥꯝ꯫ ꯁꯤꯁꯦ ꯃꯌꯥꯝ, ꯁꯤꯁꯦ ꯃꯌꯥꯝ, ꯀꯔꯤꯅꯣ ꯃꯌꯥꯝ? ꯃꯌꯥꯝ, ꯚꯤꯗꯤꯑꯣ ꯁꯥꯕꯗ ꯌꯥꯝ ꯋꯥꯔꯕ ꯃꯇꯝꯁꯤꯗ ꯃꯌꯥꯝꯅ ꯁꯞꯄꯣꯔꯠ ꯐꯪꯍꯟꯕ ꯌꯥꯝ ꯋꯥꯍꯜꯂꯦ꯫ ꯑꯗꯣ ꯃꯌꯥꯝ, ꯄ꯭ꯂꯤꯖ ꯁꯞꯄꯣꯔꯠ ꯇꯧꯕꯤꯌꯨ꯫ ꯃꯌꯥꯝꯅ ꯀꯔꯤꯒꯨꯝꯕ ꯚꯤꯗꯤꯑꯣꯁꯦ ꯁꯕꯁꯀ꯭ꯔꯥꯏꯕ ꯇꯧꯕꯤꯗꯅ ꯌꯦꯡꯕꯤꯕ ꯇꯥꯔꯒꯗꯤ ꯆꯦꯅꯦꯜꯕꯨ ꯁꯕꯁꯀ꯭ꯔꯥꯏꯕ ꯇꯧꯕꯤꯔꯝꯃꯨ꯫ ꯍꯧꯔꯛꯄ ꯑꯉꯥꯡꯁꯤꯡꯁꯤꯅ ꯋꯥ ꯋꯥꯅ ꯃꯌꯥꯝꯒꯤꯗꯃꯛꯇ ꯚꯤꯗꯤꯑꯣ ꯁꯥꯖꯔꯛꯄꯅꯤ꯫ ꯑꯗꯣ ꯃꯌꯥꯝ, ꯑꯩꯅꯁꯨ ꯅꯨꯡꯉꯥꯏ ꯅꯨꯡꯉꯥꯏꯕ ꯚꯤꯗꯤꯑꯣ ꯀꯌꯥ ꯑꯃ ꯄꯨꯖꯔꯛꯀꯅꯦꯅ ꯊꯝꯖꯔꯤ꯫ ꯑꯗꯨꯒ ꯃꯌꯥꯝ, ꯀꯃꯦꯟ ꯇꯧꯕꯤꯔꯝꯃꯨ꯫ ꯑꯗꯣꯝꯅ, ꯃꯌꯥꯝꯅ ꯁꯞꯄꯣꯔꯠ ꯊꯝꯕꯤꯔꯒ 1K ꯌꯧꯔꯒ ꯃꯇꯝꯗ ꯑꯩꯅ ꯃꯌꯥꯝꯒꯤꯗꯃꯛꯇ ꯀꯃꯦꯟ ꯌꯥꯝ ꯇꯧꯕꯤꯕ ꯃꯤꯁꯛꯇꯨꯒ ꯑꯩꯅ ꯐ꯭ꯔꯤꯗ ꯒꯤꯐ ꯑꯃ ꯄꯤꯅꯦꯁꯨ ꯊꯝꯖꯔꯤ꯫ ꯑꯗꯨꯒ ꯃꯌꯥꯝ, ꯚꯤꯗꯤꯑꯣ ꯃꯄꯨꯡ ꯐꯥ ꯌꯦꯡꯕ ꯈꯨꯗꯤꯡꯃꯛꯇ ꯑꯩꯅ ꯏꯀꯣꯛ ꯅꯣꯟꯅ ꯈꯨꯔꯨꯝꯖꯔꯤ꯫ ꯑꯗꯣ ꯃꯌꯥꯝ, ꯚꯤꯗꯤꯑꯣꯁꯤ ꯃꯈꯥ ꯆꯠꯊꯔꯁꯤ꯫ ꯑꯃ ꯇꯧꯔꯤ ꯌꯥꯗꯦ, ꯑꯃꯁꯨ ꯇꯧꯔꯤ ꯌꯥꯗꯦ꯫ ꯏꯁ, ꯗꯣꯁꯥꯅꯤꯍꯦ꯫ ꯏꯇꯥꯎ, ꯅꯪ ꯀꯩꯗꯧꯔꯝꯃꯤꯅꯣ? ꯁꯨꯝ ꯐꯝꯃꯤ, ꯐꯝꯃꯣ ꯂꯥꯎ꯫ ꯏꯇꯥꯎ, ꯅꯪ ꯌꯥꯝ ꯊꯋꯥꯏ ꯅꯨꯡꯉꯥꯏꯇꯕ ꯃꯥꯜꯂꯤꯅꯦ꯫ ꯀꯩꯗꯧꯔꯝꯃꯤꯅꯣ? ꯑꯁ, ꯏꯇꯥꯎ, ꯅꯪ ꯈꯪꯉꯣꯏꯗ꯫ ꯑꯗꯨ ꯀꯩꯅꯣ ꯍꯥꯏꯔꯣ ꯅꯉꯣꯟꯗ? ꯑꯁ, ꯏꯇꯥꯎ, ꯅꯪ ꯈꯪꯗ ꯅꯠꯇꯦ, ꯑꯃ ꯍꯧꯔꯤ ꯌꯥꯗꯦ, ꯑꯃ ꯍꯧꯔꯤ ꯌꯥꯗꯦ, ꯀꯣꯛꯀ ꯁꯥꯏꯔꯦ꯫ ꯑꯩ ꯇꯥꯏꯕꯪꯗ ꯅꯨꯄꯤ ꯏꯕꯨꯡꯉꯣ ꯂꯩꯇꯦ꯫ ꯑꯁ, ꯃꯗꯨꯒꯤ ꯋꯥꯔꯣ? ꯅꯪ ꯇꯥꯏꯕꯪꯗ ꯅꯨꯄꯤ ꯃꯌꯥꯝ ꯂꯩ ꯀꯩꯅꯣ? ꯑꯗꯨꯗꯤ ꯍꯥꯏꯔꯣꯅ꯫ ꯑꯁ, ꯑꯩꯗꯤ ꯈꯪ ꯈꯪꯗꯦ, ꯎꯅꯁꯨ ꯎꯅꯗꯦ꯫ ꯑꯁ, ꯅꯪ ꯑꯩꯉꯣꯟꯗ ꯃꯔꯤꯔꯣ? ꯁꯤꯗꯤ ꯍꯥꯏꯔꯒꯦꯕ꯫ ꯇꯥꯇꯣꯟ, ꯗꯨꯀꯥꯟꯗ ꯑꯝꯇꯪ ꯆꯠꯂꯨꯁꯤꯅ꯫ ꯀꯩꯒꯤꯅꯣ ꯇꯌꯥꯏ? ꯆꯨꯔꯨꯞ ꯑꯃ ꯂꯧꯆꯣ꯫ ꯀꯩꯅꯣ ꯇꯌꯥꯏ, ꯅꯪ ꯑꯩꯉꯣꯟꯗ ꯗꯨꯀꯥꯟ ꯆꯠꯂꯨ ꯍꯥꯏꯔꯒ ꯍꯥꯏꯅ ꯑꯩꯅ ꯅꯉꯣꯟꯗ ꯍꯜꯂꯒ ꯍꯦꯟꯃꯜꯂꯦꯗ ꯑꯗꯨꯗꯤ꯫ ꯇꯥꯇꯣꯟ, ꯅꯪꯅ ꯑꯩꯉꯣꯟꯗ ꯀꯩꯅꯣ ꯇꯌꯥꯏ ꯀꯧꯏꯗꯨꯗꯤ꯫ ꯅꯪꯅ ꯑꯩꯉꯣꯟꯗ ꯇꯥꯇꯣꯟ ꯀꯧꯏꯗꯨꯗꯤ꯫ ꯅꯪꯅ ꯇꯌꯥꯏ ꯀꯧꯏꯗꯨꯗꯤ꯫ ꯅꯪꯅ ꯑꯩꯉꯣꯟꯗ ꯇꯥꯇꯣꯟ ꯀꯧꯏꯗꯨꯗꯤ꯫ ꯅꯪꯅ ꯇꯌꯥꯏ ꯀꯧꯏꯗꯨꯗꯤ꯫ ꯅꯪꯅ ꯇꯥꯇꯣꯟ ꯀꯧꯏꯗꯨꯗꯤ꯫ ꯅꯪꯅ ꯇꯌꯥꯏ ꯀꯧꯏꯗꯨꯗꯤ꯫ ꯅꯪꯅ ꯑꯩꯉꯣꯟꯗ ꯇꯥꯇꯣꯟ ꯀꯧꯏꯗꯨꯗꯤ꯫ ꯀꯩꯗꯧꯔꯒꯦ, ꯀꯩꯗꯧꯔꯒꯦ? ꯅꯪꯅ ꯇꯥꯇꯣꯟ ꯀꯧꯏꯗꯨꯗꯤ꯫ ꯇꯥꯇꯣꯟꯒ ꯇꯌꯥꯏ ꯀꯩꯗꯧꯔꯒꯦ? ꯇꯥꯇꯣꯟꯕꯣ, ꯃꯥꯅ ꯍꯟꯕꯣ, ꯅꯪ ꯑꯩꯅ ꯍꯟꯕꯣ? ꯇꯥꯇꯣꯟꯕꯣ, ꯑꯩꯅ ꯍꯜꯂꯤꯅꯤ, ꯃꯥꯗꯤ, ꯃꯥꯅ ꯍꯜꯂꯤꯅꯤ꯫ ꯅꯣꯏꯅꯤ ꯉꯥꯏꯈꯣ, ꯅꯣꯏꯅꯤ ꯉꯥꯏꯈꯣ꯫ ꯅꯣꯏ ꯀꯅꯥ ꯊꯣꯛꯍꯟꯕꯣ? ꯑꯩ ꯇꯟꯅ ꯍꯜꯂꯤꯗꯣ꯫ ꯀꯔꯤ ꯃꯤ ꯎꯁꯤꯠꯇ꯭ꯔꯤꯕ? ꯅꯪꯅ ꯍꯜꯂꯤ ꯍꯥꯏꯕ? ꯁꯦ ꯀꯣꯟꯅ ꯐꯨꯗꯠꯂꯣ! ꯃꯌꯥꯝ, ꯚꯤꯗꯤꯑꯣ ꯑꯅꯤꯁꯤꯗꯩ ꯀꯔꯝꯕ ꯅꯨꯡꯉꯥꯏ ꯀꯃꯦꯟꯗ ꯍꯥꯏꯕꯤꯔꯝꯃꯨ, ꯑꯗꯨꯒ ꯇꯥꯇꯣꯟꯅ ꯍꯟꯕ꯭ꯔꯥ ꯅꯠꯇ꯭ꯔꯒꯅ ꯇꯌꯥꯏꯅ ꯍꯟꯕ꯭ꯔꯥ, ꯃꯁꯤꯁꯨ ꯀꯃꯦꯟꯗ ꯍꯥꯏꯕꯤꯔꯝꯃꯨ꯫ ꯈꯪꯗ꯭ꯔꯒꯁꯨ ꯈꯪꯗ꯭ꯔꯦ ꯍꯥꯏꯅ ꯑꯗꯨꯝ ꯏꯕꯤꯔꯝꯃꯨ꯫ ꯑꯗꯨꯅ ꯃꯌꯥꯝ, ꯈꯪꯅꯁꯤ ꯅꯦꯛꯁ ꯚꯤꯗꯤꯑꯣꯗ꯫ ꯕꯥꯏ ꯕꯥꯏ, ꯇꯥꯇꯥ꯫